ꯑꯩ ꯂꯨꯍꯣꯡꯕ ꯁꯨꯡꯉꯝ ꯉꯝꯃꯣꯏ ꯀꯩꯅꯣ ꯍꯥꯏꯁꯤꯕꯣ ꯑꯩ ꯂꯨꯍꯣꯡꯕ ꯉꯝꯃꯣꯏ ꯍꯥꯏꯔꯒ ꯀꯔꯤꯕ ꯏꯃꯥ ꯅꯨꯄꯥ ꯑꯃꯒ ꯅꯨꯃꯤꯠ ꯍꯨꯝꯅꯤ ꯂꯩꯃꯤꯟꯅꯔꯣꯒ ꯂꯨꯍꯣꯡꯕ ꯉꯝꯂꯣꯏ ꯍꯥꯏꯁꯤꯕꯨ ꯀꯔꯤꯒꯤꯅꯣ ꯅꯨꯄꯤ ꯃꯆꯥꯗꯨꯗꯤ ꯃꯁꯛ ꯈꯪꯕ꯭ꯔꯣ? ꯈꯪꯉꯦ ꯏꯃꯥ. 다시 나! Ichana mabung amaw ida. Chahong na matindi pangkadaw. ꯑꯩꯁꯨ ꯏꯇꯅ ꯄꯥꯡꯒꯅꯤꯌꯦ. 이샤, 롱더비 야돼. 이빨리시디. ꯑꯩ ꯐꯅꯦꯛꯇꯨ ꯆꯦꯟꯗꯒ꯭ꯔꯦ ꯍꯥꯏꯕ ꯀꯃꯥꯏꯅ ꯇꯧꯗꯣꯏꯅꯣ? ꯐꯅꯦꯛꯄꯨ ꯇꯧꯗꯒ꯭ꯔꯦꯅꯦ. ꯅꯥꯇꯩ ꯌꯥꯝ ꯆꯥꯗꯦ ꯑꯋꯣꯏꯕ ꯅꯪꯅ ꯇꯧ. ꯑꯗꯨ ꯀꯃꯥꯏꯅ ꯇꯧꯗꯣꯏꯅꯣ ꯍꯥꯏꯕ? ꯁꯦ ꯁꯤ ꯐꯤꯁꯦ ꯑꯣꯏꯅ ꯁꯦꯠꯂꯣ.